ꯒꯚꯔꯅꯔ ꯏꯟ ꯀꯥꯎꯟꯁꯤꯜꯒꯤ ꯃꯤꯐꯝꯅ ꯂꯧꯈꯤꯕ ꯋꯥꯔꯦꯞꯀꯤ ꯃꯇꯨꯡ ꯏꯟꯅ ꯃꯅꯤꯄꯨꯔ ꯄꯨꯂꯤꯁꯀꯤ ꯄꯔꯁꯅꯦꯜꯒꯤ ꯔꯦꯁꯟ ꯃꯅꯤ ꯍꯦꯟꯒꯠꯄꯗ ꯑꯌꯥꯕ ꯄꯤꯈ꯭ꯔꯦ꯫ ꯃꯅꯤꯄꯨꯔꯒꯤ DGP Rajiv ꯁꯤꯡꯅ ꯊꯣꯛꯈꯤꯕ ꯆꯦꯔꯣꯜ ꯑꯃꯒꯤ ꯃꯇꯨꯡ ꯏꯟꯅ ꯃꯇꯝ ꯀꯨꯏꯅꯗꯒꯤ ꯃꯅꯤꯄꯨꯔ ꯄꯨꯂꯤꯁ ꯄꯔꯁꯅꯦꯜꯒꯤ ꯔꯦꯁꯟ ꯃꯅꯤ ꯍꯦꯟꯒꯠꯍꯟꯕꯤꯌꯨ ꯍꯥꯏꯅ ꯄꯨꯂꯤꯁ ꯗꯤꯄꯥꯔꯠꯃꯦꯟꯠꯅ ꯄꯨꯈꯠꯂꯛꯈꯤꯕ ꯄ꯭ꯔꯄꯣꯖꯦꯜ ꯑꯗꯨ ꯍꯟꯗꯛ ꯄꯥꯡꯊꯣꯛꯈꯤꯕ ꯒꯚꯔꯅꯔ ꯏꯟ ꯀꯥꯎꯟꯁꯤꯜꯒꯤ ꯃꯤꯐꯝꯅ ꯈꯟꯅꯔꯕ ꯃꯇꯨꯡ ꯑꯌꯥꯕ ꯄꯤꯈꯤꯕꯅꯤ꯫ ꯃꯁꯤꯒ ꯂꯣꯏꯅꯅ ꯃꯃꯥꯡ ꯊꯥꯗ ꯑꯃꯗ ꯄꯔꯁꯅꯦꯜ ꯑꯃꯗ ꯔꯦꯁꯟ ꯃꯅꯤ ꯂꯨꯄꯥ 2,000 ꯄꯤꯔꯝꯕ ꯑꯗꯨ ꯃꯊꯪ ꯊꯥ ꯁꯦꯞꯇꯦꯝꯕꯔꯒꯤ ꯇꯥꯡ 1ꯗꯒꯤ ꯍꯧꯔꯒ ꯄꯔꯁꯅꯦꯜ ꯑꯃꯗ ꯊꯥ ꯑꯃꯗ ꯔꯦꯁꯟ ꯃꯅꯤ ꯂꯨꯄꯥ 2,500 ꯄꯤꯔꯒꯅꯤ ꯍꯥꯏꯔꯤ꯫ ꯔꯦꯁꯟ ꯃꯅꯤ ꯍꯦꯟꯒꯠꯂꯤꯕ ꯑꯁꯤ Manipur Rifle, IRB, Civil Police, Telecommunication Organisation, Central Motor Transport, Workshop ꯑꯃꯁꯨꯡ VDFꯁꯤꯡꯗꯁꯨ ꯆꯠꯅꯒꯅꯤ ꯍꯥꯏꯔꯤ꯫ ꯈꯣꯡꯊꯥꯡ ꯑꯁꯤꯅ ꯄꯨꯂꯤꯁꯀꯤ ꯃꯣꯔꯦꯜ ꯍꯦꯟꯒꯠꯍꯟꯕꯇ ꯅꯠꯇꯅ ꯃꯈꯣꯏꯕꯨ ꯄꯨꯛꯅꯤꯡ ꯊꯧꯒꯠꯄꯗ ꯃꯤꯌꯥꯝꯒꯤ ꯊꯕꯛ ꯍꯦꯟꯅ ꯄꯥꯡꯊꯣꯛꯄꯗ ꯆꯥꯎꯅ ꯃꯇꯦꯡ ꯑꯣꯏꯔꯒꯅꯤ ꯍꯥꯏꯔꯤ꯫